ꯑꯍꯥꯟꯕ ꯃꯛꯇꯗ ꯁꯤꯡꯒꯦꯜ ꯃꯅꯤꯄꯨꯔꯤ ꯋꯥꯔꯤ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ. ꯉꯁꯤ ꯃꯌꯥꯝꯗ ꯂꯤꯖꯒꯗꯧꯔꯤꯕ ꯋꯥꯔꯤ ꯑꯁꯤꯒꯤ ꯃꯃꯤꯡꯅ ꯃꯔꯨꯞ ꯑꯅꯤ. ꯊꯥꯏꯅ ꯃꯃꯥꯡꯉꯩꯗ ꯂꯩꯕꯥꯛ ꯑꯃꯗ ꯃꯤꯇꯥꯡꯕ ꯑꯃꯒ ꯅꯝꯕꯣꯟꯕ ꯑꯃꯒ ꯃꯔꯨꯞ ꯑꯅꯤꯈꯛ ꯂꯩꯔꯝꯕꯣꯏꯔꯦ. ꯅꯣꯡꯃꯗꯤ ꯃꯈꯣꯏ ꯑꯅꯤ ꯂꯝ ꯀꯣꯏꯔꯨꯁꯤ ꯍꯥꯏꯗꯨꯅ ꯃꯌꯨꯝꯗꯒꯤ ꯈꯣꯡꯁꯥꯜꯂꯛꯄꯗꯨꯅ ꯎꯃꯪ ꯑꯃ ꯌꯧꯔꯕꯣꯏꯔꯦ. ꯃꯇꯥ ꯆꯥꯕ ꯃꯐꯝ ꯑꯃ ꯌꯦꯡꯂꯗꯨꯅ ꯉꯥꯏꯍꯥꯛ ꯄꯣꯊꯥꯔꯤꯉꯩꯗ ꯅꯝꯕꯣꯟꯕꯅ ꯃꯈꯣꯏꯅ ꯐꯝꯂꯤꯕ ꯃꯅꯥꯛ ꯑꯗꯨꯋꯥꯏꯗ ꯍꯩꯅꯧ ꯄꯥꯝꯕꯤ ꯑꯃꯗ ꯏꯅꯦꯝ ꯅꯦꯝꯅ ꯍꯩꯅꯧ ꯃꯌꯥꯝ ꯃꯈꯖꯥꯏ ꯉꯛꯁꯪ ꯉꯛꯁꯪ ꯉꯥꯡꯂꯗꯨꯅ ꯃꯨꯟꯇ꯭ꯔꯤꯛ ꯃꯨꯟꯅ ꯄꯥꯜꯂꯝꯕꯗꯨ ꯍꯦꯛ ꯎꯔꯨꯔꯦ. ꯍꯩꯅꯧ ꯑꯃꯨꯟꯕꯗꯨ ꯆꯥꯅꯤꯡꯂꯗꯨꯅ ꯃꯍꯥꯛꯅ ꯃꯤꯇꯥꯡꯕ ꯃꯔꯨꯞꯇ ꯍꯥꯏꯔꯛꯄꯣꯏꯔꯦ. "ꯃꯔꯨꯞ, ꯍꯩꯅꯧ ꯑꯃꯨꯟꯕ ꯃꯌꯥꯝ ꯄꯥꯜꯂꯤ ꯐꯖ ꯐꯖꯔꯕ, ꯅꯪ ꯑꯩꯒꯤ ꯂꯦꯡꯕꯥꯟꯗ ꯀꯥꯈꯠꯂꯣ ꯑꯗꯨꯒ ꯍꯦꯛꯎ." ꯃꯈꯣꯏ ꯑꯅꯤ ꯌꯥꯅꯔꯗꯨꯅ ꯂꯦꯡꯕꯥꯟꯗ ꯀꯥꯈꯠꯀꯦ ꯇꯧꯔꯛꯄꯗ ꯅꯝꯕꯣꯟꯕꯅ ꯃꯤꯇꯥꯡꯕꯗ ꯍꯥꯏꯔꯛꯄꯣꯏꯔꯦ. "ꯃꯔꯨꯞ, ꯅꯪꯅ ꯂꯥꯝꯕꯗ ꯍꯦꯛ ꯊꯦꯡꯅꯕ ꯄꯣꯠꯇꯨꯗꯤ ꯁꯨꯡꯊꯥ ꯊꯥꯗꯣꯛꯑꯅꯨ." ꯃꯤꯇꯥꯡꯕ ꯃꯔꯨꯞꯅ ꯅꯝꯕꯣꯟꯕꯒꯤ ꯃꯔꯦꯡꯕꯥꯟꯗ ꯀꯥꯈꯠꯂꯒ ꯍꯩꯅꯧ ꯂꯥꯝꯃꯛꯄꯣꯏꯔꯦ. ꯁꯨꯝꯊꯣꯛꯎ ꯍꯥꯏꯗꯨꯅ ꯂꯤꯟ ꯑꯆꯧꯕ ꯑꯃ ꯍꯩꯅꯧ ꯃꯁꯥꯗ ꯌꯦꯠꯂꯒ ꯍꯩꯅꯧ ꯑꯃꯨꯟꯕ ꯈꯜꯂꯒ ꯃꯍꯤ ꯆꯨꯞꯇꯨꯅ ꯂꯩꯕꯣꯏꯔꯦ. ꯃꯤꯇꯥꯡꯕꯅ ꯎꯗꯤ ꯎꯗꯅ ꯑꯁꯨꯝ ꯃꯥꯔꯛꯄꯗ ꯂꯤꯟ ꯑꯗꯨ ꯍꯦꯛ ꯊꯦꯡꯅꯔꯨꯔꯦ. ꯑꯐꯤꯡ ꯑꯐꯥꯏ ꯑꯣꯏ ꯀꯔꯤꯑꯣꯏ ꯂꯤꯟꯒꯤ ꯃꯀꯣꯛ ꯑꯗꯨ ꯇꯥꯞ ꯅꯝꯗꯨꯅ ꯐꯥꯔꯦ. ꯂꯤꯟ ꯑꯗꯨꯅ ꯃꯤꯇꯥꯡꯕꯒꯤ ꯃꯄꯥꯝꯕꯣꯝꯗ ꯃꯁꯥ ꯑꯗꯨ ꯌꯦꯠꯁꯤꯜꯂꯦ. ꯃꯤꯇꯥꯡꯕꯅ ꯃꯈꯥꯗ ꯂꯩꯔꯤꯕ ꯃꯔꯨꯞ ꯅꯝꯕꯣꯟꯕꯗ ꯂꯥꯎꯔꯛꯏ. "ꯍꯣ ꯃꯔꯨꯞ, ꯑꯩ ꯀꯩꯅꯣꯝꯃ ꯐꯥꯔꯦ." ꯃꯈꯥꯗꯒꯤ ꯃꯔꯨꯞꯅ "ꯄꯥꯏꯔꯕꯗꯤ ꯊꯥꯔꯨꯔꯅꯨ" ꯍꯥꯏꯔꯛꯄꯗ ꯃꯤꯇꯥꯡꯕꯅ ꯄꯥꯏꯔꯤꯕ ꯈꯨꯠꯄꯥꯏ ꯑꯗꯨ ꯍꯦꯟꯅ ꯀꯟꯅ ꯂꯥꯛꯁꯤꯜꯂꯕꯣꯏꯔꯦ. ꯀꯟꯅ ꯄꯥꯏꯁꯤꯟꯕꯗꯒꯤ ꯂꯤꯟ ꯑꯗꯨ ꯁꯤꯔꯦ. ꯁꯤꯔꯕꯗꯨꯗꯗꯤ ꯃꯄꯥꯝꯕꯣꯝꯗ ꯌꯦꯠꯁꯤꯜꯂꯝꯕꯗꯨ ꯍꯟꯗꯣꯔꯛꯂꯦ. ꯂꯦꯡꯗ꯭ꯔꯦ, ꯁꯤꯔꯦ ꯈꯪꯂꯕꯗ ꯃꯤꯇꯥꯡꯕꯅ ꯈꯪꯊꯥ ꯊꯥꯗꯣꯔꯛꯄꯗ ꯂꯤꯟ ꯑꯗꯨ ꯂꯩꯃꯥꯏꯗ ꯍꯦꯛ ꯇꯥꯕꯣꯏꯔꯦ. ꯂꯤꯟ ꯑꯁꯤꯕ ꯑꯃ ꯃꯃꯥꯡꯗ ꯄꯗ꯭ꯔꯥꯛ ꯂꯥꯎꯅ ꯍꯦꯛ ꯇꯥꯔꯛꯄꯗꯨꯗꯗꯤ ꯅꯝꯕꯣꯟꯕꯗꯨ ꯈꯪꯄ꯭ꯔꯦꯛ ꯈꯪꯗꯨꯅ ꯆꯣꯡꯕꯗ ꯃꯈꯣꯏ ꯑꯅꯤꯃꯛ ꯂꯩꯕꯥꯛꯇ ꯇꯨꯁꯤꯟꯃꯤꯟꯅꯔꯦ. ꯂꯦꯞꯈꯠꯂꯛꯄ ꯃꯇꯝꯗꯗꯤ ꯃꯤꯇꯥꯡꯕꯗꯨꯁꯨ ꯃꯤꯠ ꯎꯔꯦ ꯑꯗꯨꯒ ꯅꯝꯕꯣꯟꯕꯗꯨꯁꯨ ꯁꯤꯡꯂꯤ ꯊꯨꯞꯂꯝꯕ ꯑꯗꯨ ꯇꯨꯕ ꯑꯗꯨꯗ ꯃꯇꯥ ꯆꯥꯔꯗꯨꯅ ꯀꯣꯝꯊꯣꯛꯂꯕꯣꯏꯔꯦ. ꯃꯅꯝ ꯑꯗꯨ ꯆꯞ ꯍꯦꯛ ꯇꯤꯡꯂꯦ. ꯃꯅꯝ ꯄꯣꯟꯕ ꯐꯔꯦ. ꯃꯤꯇꯥꯡꯕꯗꯨꯁꯨ ꯂꯤꯟ ꯃꯀꯣꯛ ꯇꯤꯡꯈꯠꯇꯨꯅ ꯄꯥꯏꯁꯤꯜꯂꯨꯕꯗ ꯁꯤꯡꯂꯤ ꯊꯨꯞꯇꯨꯅ ꯃꯤꯠ ꯎꯔꯝꯗꯕꯗꯨ ꯁꯤꯡꯂꯤ ꯊꯣꯔꯛꯄ ꯃꯃꯤꯠꯇꯨ ꯎꯔꯕꯣꯏꯔꯦ. ꯃꯈꯣꯏ ꯑꯅꯤꯃꯛ ꯌꯥꯝꯅ ꯅꯨꯡꯉꯥꯏꯔꯦ. ꯑꯗꯨꯅ ꯂꯝ ꯀꯣꯏꯅꯕ ꯑꯃꯨꯛ ꯈꯣꯡꯁꯥꯜꯂꯛꯂꯦ. ꯃꯈꯣꯏꯅ ꯑꯁꯨꯝ ꯂꯥꯛꯄꯗ ꯂꯝꯕꯤꯗ ꯎꯀꯥꯏ ꯑꯇꯦꯛꯄ ꯑꯃ ꯇꯥꯗꯨꯅ ꯂꯩꯔꯝꯕ ꯊꯦꯡꯅꯔꯨꯕꯗꯒꯤ ꯇꯨꯡꯗ ꯀꯥꯟꯅꯔꯛꯄ ꯌꯥꯏ ꯈꯟꯗꯨꯅ ꯈꯨꯟꯖꯤꯜꯂꯒ ꯄꯨꯔꯛꯂꯦ. ꯈꯔ ꯑꯃꯨꯛ ꯆꯠꯂꯒ ꯊꯦꯡꯒꯨ ꯑꯃꯃꯨꯛ ꯊꯦꯡꯅꯔꯦ. ꯃꯗꯨꯁꯨ ꯈꯨꯟꯖꯤꯜꯂꯒ ꯄꯨꯔꯛꯂꯦ. ꯑꯁꯨꯝꯅ ꯃꯊꯪ ꯃꯊꯪ ꯂꯥꯛꯄꯅ ꯈꯨꯡꯒꯪ ꯑꯃ ꯌꯧꯔꯦ. ꯃꯤꯗꯤ ꯑꯃꯠꯇ ꯂꯩꯕ ꯎꯗꯦ. ꯆꯥꯎꯔꯕ ꯌꯨꯝ ꯑꯃꯒꯤ ꯃꯅꯨꯡꯗ ꯃꯁꯛ ꯃꯇꯧ ꯆꯪꯈꯣꯜꯂꯕꯤ ꯅꯨꯄꯤꯃꯆꯥ ꯑꯃ ꯂꯩꯔꯝꯕ ꯊꯦꯡꯅꯔꯨꯔꯦ. ꯅꯨꯄꯤꯃꯆꯥꯗꯨꯅ ꯍꯥꯏꯔꯛꯄꯣꯏꯔꯦ. "ꯇꯥꯗꯈꯣꯏ, ꯂꯝ ꯑꯁꯤꯗ ꯍꯤꯡꯆꯥꯕꯤ ꯑꯃ ꯂꯩ. ꯃꯥꯒꯤ ꯌꯨꯝꯅꯤ ꯑꯩꯅ ꯂꯩꯔꯤꯕꯁꯤ. ꯃꯥꯅ ꯂꯣꯏꯅ ꯆꯥꯊꯣꯛꯈꯤꯗꯨꯅ ꯈꯨꯡꯒꯪ ꯑꯁꯤ ꯃꯤ ꯑꯃ ꯐꯥꯎꯕ ꯂꯩꯈꯤꯗ꯭ꯔꯦ. ꯑꯩꯕꯨꯇꯪꯗꯤ ꯃꯥꯒꯤ ꯊꯕꯛ ꯇꯧꯕꯤꯅꯕ ꯈꯥꯛꯄꯤꯔꯤ. ꯑꯩꯕꯨꯁꯨ ꯀꯩꯗꯧꯉꯩ ꯆꯥꯈꯤꯒꯕ ꯈꯪꯗ꯭ꯔꯤ." ꯅꯨꯄꯤꯃꯆꯥꯗꯨꯒꯤ ꯋꯥ ꯇꯥꯕꯗ ꯅꯝꯕꯣꯟꯕꯅ ꯍꯥꯏꯔꯛꯏ. "ꯑꯁꯨꯛ ꯐꯠꯇ꯭ꯔꯕ ꯍꯤꯡꯆꯥꯕꯤꯁꯤ ꯊꯝꯂꯨꯗꯨꯅ ꯃꯤꯑꯣꯏꯕꯒꯤ ꯃꯥꯡꯅꯕꯅꯤ. ꯃꯥꯕꯨ ꯊꯨꯅ ꯍꯥꯠꯇꯣꯛꯄ ꯇꯥꯏ. ꯃꯥꯕꯨ ꯍꯥꯠꯀꯦ ꯍꯥꯏꯔꯕꯗꯤ ꯃꯇꯧ ꯀꯔꯝ ꯇꯧꯔꯒ ꯍꯥꯠꯀꯅꯤ?" ꯋꯥꯗꯨ ꯇꯥꯕꯗ ꯂꯩꯁꯥꯕꯤ ꯃꯆꯥꯗꯨꯅ ꯌꯨꯝꯒꯤ ꯁꯟꯗꯪꯈꯥ ꯃꯌꯥꯗ ꯌꯥꯝꯅ ꯋꯥꯡꯅ ꯊꯦꯠꯂꯤꯕ ꯂꯤꯔꯨꯡ ꯇꯦꯟ ꯑꯃꯗꯤ ꯇꯨꯝꯕꯥ ꯑꯗꯨꯗꯃꯈꯨꯠ ꯊꯤꯜꯂꯗꯨꯅ ꯍꯥꯏꯔꯛꯏ. "ꯂꯤꯔꯨꯡ ꯑꯁꯤꯅ ꯍꯤꯡꯆꯥꯕꯤꯒꯤ ꯃꯈ꯭ꯋꯥꯡꯅꯤ. ꯇꯦꯟ ꯑꯁꯤꯅ ꯃꯥꯒꯤ ꯌꯥꯡꯂꯦꯟ ꯁꯔꯨꯅꯤ. ꯇꯨꯝꯕꯥ ꯑꯁꯤꯅ ꯃꯀꯣꯛꯅꯤ. ꯑꯗꯨꯒ ꯑꯥꯗ ꯌꯥꯜꯂꯤꯕ ꯈꯥꯎ ꯑꯁꯤꯗꯅ ꯇꯦꯅꯋꯥ ꯃꯆꯥ 5ꯈꯛ ꯌꯥꯎꯔꯝꯒꯅꯤ. ꯃꯈꯣꯏ ꯑꯗꯨꯅ ꯃꯥꯒꯤ ꯊꯋꯥꯏ 5ꯅꯤ." ꯃꯔꯨꯞ ꯑꯅꯤꯅ ꯂꯩꯁꯥꯕꯤꯗꯨꯒ ꯇꯥꯟꯅꯔꯒ ꯍꯤꯡꯆꯥꯕꯤ ꯍꯥꯠꯅꯕ ꯊꯧꯔꯥꯡ ꯇꯧꯔꯛꯂꯦ. ꯁꯟꯗꯪꯈꯥꯗ ꯊꯦꯠꯂꯤꯕ ꯂꯤꯔꯨꯡ ꯇꯦꯟ, ꯇꯨꯝꯕꯥ ꯑꯃꯗꯤ ꯌꯥꯜꯂꯤꯕ ꯈꯥꯎꯅ ꯆꯤꯡꯕꯗꯨ ꯂꯧꯊꯔꯦ. ꯑꯗꯨꯒ ꯌꯨꯝꯗꯨ ꯊꯣꯡ ꯂꯣꯟꯁꯤꯜꯂꯒ ꯃꯅꯨꯡꯗ ꯍꯤꯡꯆꯥꯕꯤꯅ ꯄꯥꯏꯔꯛꯄ ꯉꯥꯏꯗꯨꯅ ꯂꯩꯔꯛꯂꯦ. ꯉꯥꯏꯍꯥꯛ ꯂꯩꯔꯒ ꯍꯤꯡꯆꯥꯕꯤꯗꯨ ꯑꯀꯤꯕ ꯈꯣꯟꯖꯦꯜ ꯑꯃꯗꯤ ꯁꯛꯇꯝꯒ ꯂꯣꯏꯅꯅ ꯃꯌꯥ ꯂꯥꯎꯅ ꯀꯥꯊꯣꯛꯂꯒ ꯄꯥꯏꯔꯛꯂꯦ꯫ ꯃꯌꯨꯝ ꯌꯧꯔꯛꯄꯗ ꯁꯨꯃꯥꯡꯗ ꯂꯦꯞꯂꯒ ꯍꯤꯡꯆꯥꯕꯤꯅ "ꯌꯨꯝ ꯃꯅꯨꯡꯗ ꯀꯅꯥ ꯀꯅꯥ ꯂꯩꯕꯒꯦ?" ꯍꯪꯂꯛꯄꯣꯏꯔꯦ. ꯃꯅꯨꯡꯗꯒꯤ ꯑꯃꯅ ꯃꯈꯣꯜ ꯁꯦꯝꯗꯨꯅ "ꯑꯩ ꯂꯩ" ꯍꯥꯏꯅ ꯍꯧꯅ ꯂꯨꯝꯅ ꯈꯨꯝꯂꯛꯏ꯫ ꯍꯤꯡꯆꯥꯕꯤꯅ "ꯅꯪꯕꯨ ꯀꯌꯥꯝ ꯆꯥꯎꯕꯒꯦ?" ꯍꯪꯂꯛꯄꯗ ꯃꯅꯨꯡꯗꯒꯤ ꯑꯅꯤꯅ ꯎꯀꯥꯏ ꯑꯇꯦꯛꯄ ꯑꯗꯨ ꯐꯗ꯭ꯔꯥꯛ ꯂꯥꯎꯅ ꯂꯪꯊꯣꯔꯛꯏ꯫
ꯑꯗꯨꯒ ꯍꯥꯏꯔꯛꯏ, "ꯌꯦꯡꯉꯨ, ꯃꯁꯤ ꯑꯩꯒꯤ ꯁꯝꯖꯦꯠꯅꯤ꯫ ꯏꯁ, ꯃꯅꯨꯡꯗ ꯂꯩꯔꯤꯕꯁꯤꯗꯤ ꯑꯣꯟꯊꯣꯛꯅ ꯆꯥꯎꯈ꯭ꯔꯕ ꯄꯣꯠꯅꯤꯅ" ꯈꯟꯗꯨꯅ ꯍꯤꯡꯆꯥꯕꯤꯗꯨ ꯀꯤꯕꯅ ꯄꯥꯈꯠꯂꯤꯉꯩꯗ ꯃꯅꯨꯡꯗꯒꯤ ꯃꯈꯣꯏ ꯑꯅꯤꯅ ꯊꯦꯡꯒꯨ ꯑꯗꯨ ꯑꯃꯨꯛ ꯐꯠ ꯂꯪꯊꯣꯔꯛꯂꯦ꯫ ꯍꯥꯏꯔꯛꯏ, "ꯃꯁꯤꯅ ꯑꯩꯒꯤ ꯍꯤꯛꯀꯨꯅꯤ꯫" ꯍꯤꯡꯆꯥꯕꯤꯗꯨ ꯑꯃꯨꯛꯀ ꯍꯦꯟꯅ ꯀꯤꯈ꯭ꯔꯦ꯫ ꯀꯔꯤ ꯇꯧꯁꯤꯒꯦ ꯈꯜꯂꯤꯉꯩꯗ ꯃꯅꯝ ꯄꯣꯜꯂꯝꯕ ꯃꯔꯨꯞ ꯑꯗꯨꯅ ꯈꯪꯍꯧꯗꯅ ꯍꯛꯊꯤ ꯈꯜꯂꯛꯏ꯫ ꯍꯤꯡꯆꯥꯕꯤꯅ "ꯑꯦ, ꯇꯥꯏꯕꯪ ꯃꯤꯅꯤꯅ" ꯍꯥꯏꯗꯨꯅ ꯊꯣꯡ ꯊꯨꯗꯦꯛꯂꯒ ꯏꯃꯨꯡꯗ ꯆꯪꯁꯤꯜꯂꯛꯂꯦ꯫ ꯃꯔꯨꯞ ꯑꯅꯤꯅ ꯁꯤꯕ ꯇꯥꯔꯦ ꯍꯥꯏꯗꯨꯅ ꯂꯤꯔꯨꯡ ꯑꯗꯨ ꯄꯤꯛ ꯊꯨꯗꯦꯛꯄꯗ ꯍꯤꯡꯆꯥꯕꯤ ꯃꯈ꯭ꯋꯥꯡ ꯇꯦꯛꯂꯦ꯫ ꯍꯤꯡꯆꯥꯕꯤꯅ ꯃꯈꯨꯠꯅ ꯐꯥꯒꯦ ꯂꯥꯝꯂꯛꯄꯗ ꯃꯔꯨꯞ ꯑꯅꯤꯅ ꯇꯨꯝꯕꯥ ꯑꯗꯨ ꯂꯩꯕꯥꯛꯇ ꯕꯣꯛ ꯂꯥꯎꯅ ꯊꯨꯒꯥꯏꯔꯦ꯫ ꯍꯤꯡꯆꯥꯕꯤ ꯃꯀꯣꯛ ꯀꯥꯏꯔꯦ꯫ ꯑꯗꯨꯗꯒꯤ ꯇꯦꯅꯋꯥ ꯃꯆꯥ 5 ꯑꯗꯨ ꯃꯊꯪ ꯄꯦꯠ ꯄꯦꯠ ꯃꯦꯠꯈꯥꯏꯕꯗꯒꯤ ꯍꯤꯡꯆꯥꯕꯤꯗꯨ ꯁꯤꯔꯦ꯫ ꯍꯤꯡꯆꯥꯕꯤꯅ ꯁꯤꯔꯕ ꯃꯇꯨꯡꯗ ꯃꯥꯅ ꯂꯣꯠꯂꯝꯕ ꯍꯤ ꯌꯥꯏ ꯃꯌꯥꯝꯗꯨ ꯄꯨꯔꯗꯨꯅ ꯃꯔꯨꯞ ꯑꯅꯤꯗꯨ ꯂꯩꯁꯥꯕꯤ ꯃꯆꯥꯗꯨꯒ ꯂꯣꯏꯅꯅ ꯃꯈꯣꯏꯒꯤ ꯃꯔꯩꯕꯥꯛ ꯇꯥꯅ ꯍꯜꯂꯛꯈꯤꯕꯣꯏꯔꯦ꯫ ꯂꯧꯁꯤꯡ ꯑꯃꯗꯤ ꯊꯧꯅꯥ ꯂꯩꯕ ꯃꯤꯗꯤ ꯃꯃꯥꯏ ꯄꯥꯛꯏ ꯍꯥꯏꯅꯕꯒꯨꯝ ꯂꯧꯁꯤꯡ ꯂꯩꯕ, ꯑꯀꯤ ꯑꯈꯪ ꯄꯣꯛꯇꯕ, ꯃꯃꯤꯠ ꯇꯥꯡꯕ ꯑꯃꯗꯤ ꯅꯝꯕꯣꯟꯕ ꯃꯔꯨꯞ ꯑꯅꯤꯅ ꯍꯤꯡꯆꯥꯕꯤ ꯍꯥꯠꯇꯨꯅ ꯅꯨꯄꯤ ꯃꯆꯥ ꯑꯗꯨꯕꯨ ꯀꯟꯕꯤꯈꯤ꯫